ꯍꯥꯏ, ꯃꯦꯝꯃ, ꯅꯪ ꯉꯁꯤꯗꯤ ꯂꯩꯗꯅ ꯆꯦꯟꯕꯒ ꯌꯥꯔꯔꯣꯏ꯫ ꯊꯣꯛꯂꯛꯎ ꯂꯥꯛꯑꯣ, ꯋꯥꯔꯤ ꯁꯥꯁꯤ꯫" ꯃꯦꯝꯃ ꯑꯗꯨꯁꯨ ꯇꯞꯅ ꯀꯥꯗꯨꯗꯒꯤ ꯃꯄꯥꯟꯗ ꯊꯣꯛꯈꯤ꯫ "ꯑꯣ, ꯉꯁꯥꯏꯗꯩ ꯑꯩꯅ ꯋꯥꯅ ꯀꯧꯔꯤꯁꯤꯗꯤ ꯇꯥꯅ ꯇꯥꯅ ꯇꯥꯁꯟꯅꯗ꯭ꯔꯤ ꯑꯣꯏꯔꯦ꯫ ꯐꯔꯦ, ꯀꯥꯟꯅꯗꯦ, ꯁꯦꯜꯗꯣ ꯄꯨꯊꯣꯔꯛꯑꯣ꯫ ꯑꯩꯅ ꯂꯥꯛꯏꯉꯩꯁꯤꯗꯅꯦ ꯄꯨꯈ꯭ꯔꯒꯦ꯫ ꯑꯩ ꯅꯣꯏꯒꯤ ꯌꯨꯝꯁꯤꯗꯅꯦ ꯌꯥꯝ ꯀꯨꯏꯅꯒ ꯂꯩꯅꯤꯡꯗꯦ꯫" "ꯂꯂꯩꯃ, ꯅꯪ ꯉꯁꯤꯗꯤ ꯁꯥꯎꯔꯅꯨ꯫ ꯏꯆꯦ ꯉꯁꯤꯗꯤꯅꯦ ꯃꯇꯥꯡ ꯈꯤꯇ ꯆꯥꯗ꯭ꯔꯦ꯫ ꯅꯪ ꯍꯌꯦꯡ ꯑꯣꯏꯅ ꯂꯥꯛꯑꯣꯕ꯫" "ꯏꯆꯦ ꯃꯦꯝꯃ, ꯑꯩꯁꯦ ꯐꯔꯗꯤ ꯌꯥꯝ ꯐꯕꯅꯦ, ꯐꯠꯇ꯭ꯔꯗꯤ ꯏꯆꯦꯅ ꯍꯦꯟꯅ ꯈꯪꯂꯤꯕꯗꯨꯅꯦ꯫ ꯏꯆꯦꯅ ꯍꯦꯟꯅ ꯈꯪꯂꯤꯕ ꯅꯠꯇ꯭ꯔꯣ? ꯅꯠꯇꯦ, ꯑꯁꯨꯃꯥꯏꯅ ꯊꯥꯗꯣꯛꯇꯨꯅ ꯊꯝꯃꯛꯏꯁꯦ ꯅꯨꯃꯤꯠ ꯀꯌꯥꯅꯤ ꯁꯨꯔꯒꯦ? ꯑꯃꯨꯛꯇ ꯈꯜꯂꯒ ꯅꯨꯃꯤꯠꯇꯨ ꯌꯦꯡꯉꯨꯅꯦ ꯏꯆꯦꯁꯨ꯫ ꯀꯩ ꯀꯥꯟꯅꯗꯕꯗ꯫ ꯀꯥꯟꯅꯗꯦ, ꯁꯦꯟꯗꯣ ꯄꯨꯊꯣꯔꯛꯑꯣ, ꯑꯩ ꯂꯥꯛꯏꯉꯩꯁꯤꯗꯅꯦ ꯄꯨꯔꯒ ꯆꯠꯈ꯭ꯔꯒꯦ꯫" "ꯍꯣꯏꯕ, ꯍꯣꯏꯕ, ꯆꯨꯝꯃꯦꯕ꯫ ꯑꯗꯣ ꯉꯁꯤꯗꯤ ꯃꯇꯥꯡ ꯑꯃ ꯆꯥꯗ꯭ꯔꯦ ꯍꯥꯏꯕ ꯅꯪꯕꯣ꯫ ꯍꯌꯦꯡ ꯑꯣꯏꯅ ꯂꯥꯛꯑꯣꯕ꯫ ꯅꯪꯕꯨ ꯏꯆꯥꯒꯤ ꯃꯃꯥꯟꯅꯕꯁꯨ ꯂꯥꯛꯇꯨꯅ ꯏꯃꯨꯡꯗ ꯂꯩꯔꯤꯅꯦ꯫ ꯑꯗꯨꯅ ꯅꯪ ꯍꯌꯦꯡ ꯑꯣꯏꯅ ꯂꯥꯛꯑꯣꯕ꯫" "ꯑꯩ ꯈꯪꯗꯦ, ꯑꯩ ꯈꯪꯗꯦ꯫ ꯉꯁꯤꯒꯤ ꯅꯨꯃꯤꯠꯇ ꯑꯩꯒꯤ ꯁꯦꯜꯗꯣ ꯄꯨꯗ꯭ꯔꯤꯈꯩ ꯑꯩꯗꯤ ꯌꯨꯝꯁꯤꯗꯒꯤ ꯍꯜꯂꯣꯏꯌꯦ꯫" ꯋꯥꯁꯦ ꯍꯥꯏꯗꯨꯅ ꯂꯂꯩꯃꯗꯣ ꯃꯥꯡꯒꯣꯜꯗ ꯐꯝꯗꯨꯅ ꯂꯩꯈ꯭ꯔꯦ꯫ "ꯁꯦꯜꯕꯨ ꯀꯌꯥꯅꯣ?" ꯂꯂꯩꯃꯗꯣ ꯇꯨꯡꯗ ꯍꯜꯂꯒ ꯌꯦꯡꯂꯛꯏ꯫ "ꯏꯆꯦ ꯍꯣꯏꯗꯤ ꯅꯨꯄꯥ ꯅꯍꯥꯒ ꯁꯪꯒ ꯌꯥꯝ ꯇꯧꯔꯤꯖꯥꯠꯅꯤꯅꯦ꯫" "ꯑꯩꯅ ꯍꯥꯏꯔꯤꯁꯦ ꯏꯗꯣꯝꯆꯥ ꯍꯥꯏꯗꯣꯏꯔꯥ ꯈꯪꯗ꯭ꯔꯦ꯫ ꯁꯦꯜꯕꯨ ꯀꯌꯥꯅꯣ?" "ꯏꯕꯨꯡꯉꯣꯅ ꯀꯅꯥ?" "ꯑꯩ ꯌꯨꯝꯁꯤꯒꯤ ꯌꯥꯝ ꯃꯔꯨ ꯑꯣꯏꯕ ꯃꯤꯁꯛ ꯑꯃꯅꯤ꯫ ꯍꯥꯏꯗꯤ ꯄꯥꯟꯊꯣꯏꯁꯦ ꯑꯩꯒ ꯈꯪꯅꯕ꯫ ꯑꯗꯨꯏ ꯂꯨꯍꯣꯡꯕꯩ ꯋꯥ ꯍꯥꯏꯅꯒꯦꯅ ꯂꯥꯛꯄꯅꯤ꯫ ꯑꯁ, ꯌꯥꯔꯅꯤ꯫ ꯁꯦꯜꯕꯨ ꯀꯌꯥꯅꯣ ꯍꯥꯏꯕꯤꯔꯣ꯫" "ꯑꯣ, ꯐꯩꯌꯦ, ꯐꯩꯌꯦ꯫ ꯁꯦꯜꯕꯨꯗꯤ ꯌꯥꯝ ꯌꯥꯝꯕ ꯅꯠꯇꯦꯗ, 70,000 ꯈꯛꯇꯅꯤꯗ꯫" "ꯑꯣ, ꯑꯗꯨꯗꯤ ꯉꯥꯏꯍꯥꯛ ꯉꯥꯏꯕꯤꯕ ꯌꯥꯅꯤꯀꯣ? ꯌꯨꯝꯗꯩ ꯁꯦꯜꯗꯣ ꯄꯨꯍꯜꯂꯛꯀꯦ꯫ ꯑꯩꯉꯣꯟꯗꯗꯤ ꯁꯦꯜ ꯑꯣꯏꯅ ꯌꯥꯎꯗ꯭ꯔꯕ꯫" "ꯌꯥꯏꯌꯦ, ꯌꯥꯏꯌꯦ꯫ ꯁꯦꯜꯕꯨ ꯐꯪꯅꯤ ꯍꯥꯏꯔꯗꯤ ꯑꯩ ꯉꯥꯏꯒꯦ꯫" ꯔꯣꯀꯤ ꯐꯣꯟ ꯑꯗꯨ ꯂꯧꯊꯣꯛꯇꯨꯅ ꯔꯣꯅꯥꯜꯗ ꯐꯣꯟ ꯇꯧꯁꯤꯜꯂꯤ꯫ "ꯍꯜꯂꯣ, ꯀꯩꯗꯧꯔꯒꯦ ꯑꯃꯨꯛ?" "ꯔꯣꯅꯥꯜ, ꯅꯪ ꯀꯥꯏꯗ ꯂꯩꯒꯦ ꯍꯧꯖꯤꯛꯄꯣ?" "ꯑꯩ ꯌꯨꯝꯗ ꯂꯩꯌꯦ꯫" "ꯑꯗꯨꯗꯤ ꯅꯪ ꯍꯧꯖꯤꯛꯅꯦ ꯍꯌꯦꯡꯗ 80K ꯃꯨꯛꯇ ꯄꯨꯔ ꯂꯥꯛꯑꯣ꯫" "ꯅꯪꯗꯤ ꯀꯩꯗꯧꯗꯣꯏꯕ ꯑꯗꯨꯗꯤ?" "ꯂꯥꯛꯑꯣ, ꯃꯤ ꯉꯥꯏꯔ ꯂꯩꯔꯦ꯫ ꯃꯐꯝꯗꯤ ꯑꯩ ꯂꯣꯀꯦꯁꯟ ꯊꯥꯔꯛꯀꯦ꯫" "ꯍꯣꯏ, ꯍꯣꯏ, ꯂꯩꯔꯝꯃꯣ꯫" ꯏꯟꯗꯣꯝꯆꯥ, ꯂꯥꯛꯑꯅꯤ, ꯉꯥꯏꯍꯥꯛꯇꯤ ꯉꯥꯏꯕꯤꯔꯣ꯫" ꯑꯁꯨꯝꯅ ꯉꯥꯏꯍꯥꯛ ꯂꯩꯔꯒ ꯔꯣꯅꯥꯜꯁꯨ ꯌꯧꯔꯛꯑꯦ꯫ ꯄꯥꯟꯊꯣꯏꯗꯤ ꯏꯀꯥꯏꯔꯗꯨꯅ ꯃꯥꯒꯤ ꯀꯥꯗ ꯆꯪꯗꯨꯅ ꯂꯩꯈ꯭ꯔꯦ꯫ ꯅꯨꯄꯤ ꯑꯗꯨꯒꯤ ꯁꯦꯜ ꯑꯗꯨꯁꯨ ꯄꯤꯊꯣꯛꯈ꯭ꯔꯦ꯫ ꯃꯈꯣꯏ ꯃꯔꯤꯁꯨ ꯏꯃꯨꯡꯗ ꯆꯪꯂꯛꯏ꯫ ꯔꯣꯅꯥꯜꯅ, "ꯀꯩꯅꯣ ꯅꯪꯅ ꯇꯧꯔꯤꯁꯤꯕꯣ? ꯑꯩ ꯀꯣꯛꯀ ꯉꯥꯎꯔꯦ꯫ ꯑꯩ ꯀꯣꯟꯅ ꯍꯥꯏꯔꯒꯦ ꯌꯨꯝꯗ꯫" ꯔꯣꯖꯤꯅ, "ꯑꯩꯈꯣꯏ ꯏꯅꯝꯁꯤꯒꯤ ꯃꯇꯦꯡ ꯄꯥꯡꯕꯅꯤ꯫ ꯄꯥꯟꯊꯣꯏꯗꯣ ꯏꯅꯝꯃ ꯑꯣꯏꯗꯧꯔꯕꯅꯤ꯫" ꯏꯊꯥ ꯊꯥꯖꯗ ꯉꯁꯤꯗꯤ ꯆꯤꯝꯕꯥꯜ ꯑꯗꯨ ꯅꯣꯛꯐꯦꯠ ꯇꯧꯖꯔꯤ꯫ ꯏꯀꯥꯏꯕꯅꯁꯨ ꯃꯃꯥꯏ ꯑꯗꯨ ꯍꯩꯅꯤꯡ ꯑꯃꯨꯟꯕ ꯃꯥꯟꯈ꯭ꯔꯦ꯫ ꯀꯅꯥꯝ ꯂꯩꯇ꯭ꯔꯕ ꯀꯥ ꯑꯗꯨꯗ ꯃꯃꯥꯏ ꯃꯆꯥ ꯑꯗꯨ ꯂꯣꯠꯅꯕ ꯍꯣꯠꯅꯔꯤ꯫ ꯃꯤꯑꯣꯏ ꯑꯃꯅ ꯎꯈꯤꯅꯤ ꯍꯥꯏꯕꯒꯤ ꯃꯇꯥꯒꯨꯝ ꯑꯁꯨꯝꯅ ꯏꯀꯥꯏꯅ ꯂꯩꯔꯤꯉꯩ, ꯃꯃꯥ ꯃꯦꯝꯃꯒꯤ ꯈꯣꯟꯖꯦꯜꯗ ꯀꯧꯔꯛꯏ, "ꯏꯕꯦꯝꯃ, ꯏꯕꯦꯝꯃꯧ, ꯅꯪꯕꯨ ꯀꯥꯏꯗ ꯂꯩꯒꯦꯅꯦꯍꯦ?" ꯄꯥꯟꯊꯣꯏꯁꯨ ꯇꯥꯔꯗꯨꯅ, "ꯏꯃꯥ, ꯑꯩ ꯀꯥꯗ ꯂꯩꯌꯦ꯫" "ꯂꯥꯛꯑꯣꯅꯦ ꯅꯪꯕꯣ, ꯅꯣꯏ ꯌꯥꯝꯕꯨꯡꯈꯣꯏꯒꯤ ꯆꯥꯛ ꯏꯁꯤꯡꯁꯦ ꯍꯣꯠꯅꯅꯕ ꯇꯧꯁꯤ꯫ ꯂꯥꯛꯑꯣ, ꯂꯥꯛꯑꯣ꯫" ꯄꯥꯟꯊꯣꯏ ꯏꯀꯥꯏꯅ ꯂꯩꯔꯤꯉꯩ ꯄꯨꯟꯅ ꯏꯀꯥꯏꯔꯣ ꯍꯥꯏꯕꯒꯤ ꯃꯇꯥꯒꯨꯝ ꯊꯣꯛꯂꯔꯦ꯫ ꯇꯟꯗꯦ ꯃꯥꯟꯗꯦ ꯃꯥꯒꯤ ꯀꯥꯗꯨꯗꯒꯤ ꯊꯣꯛꯂꯛꯏ꯫ ꯃꯥꯅ ꯊꯣꯛꯂꯛꯄꯗ ꯃꯈꯣꯏꯒꯤ ꯃꯌꯥꯏ ꯀꯥ ꯌꯨꯝꯖꯥꯎ ꯀꯥ ꯑꯗꯨꯗ ꯃꯈꯣꯏ ꯃꯔꯤꯃꯛ ꯐꯝꯗꯨꯅ ꯂꯩꯔꯝꯃꯤ꯫ ꯔꯣꯅꯥꯜ ꯅꯣꯛꯃꯤ ꯅꯣꯛꯃꯤ ꯄꯥꯟꯊꯣꯏꯅ ꯊꯣꯛꯂꯛꯄꯗꯨ ꯎꯕꯗ ꯍꯥꯏꯔꯛꯏ, "ꯑꯣꯍꯣ, ꯏꯆꯟꯁꯤꯔꯥ ꯔꯣꯀꯤꯒꯤ ꯍꯥꯏꯁꯦ?" ꯔꯣꯖꯤꯅꯥ ꯅꯣꯛꯇꯨꯅ, "ꯎꯝ, ꯃꯥꯅꯦ ꯇꯥꯃꯣ ꯔꯣꯅꯥꯜ, ꯐꯖꯕꯅꯦ꯫" "ꯑꯦ, ꯅꯣꯏ ꯑꯅꯤ ꯌꯥꯝ ꯇꯥꯅꯤꯡꯗ꯭ꯔꯦ꯫ ꯑꯗꯥꯏꯗ ꯂꯦꯞꯍꯧꯔꯣ ꯌꯥꯝ ꯊꯨꯅ꯫" ꯃꯃꯥ ꯃꯦꯝꯃꯗꯤ ꯅꯣꯛꯃꯤ ꯅꯣꯛꯃꯤ ꯌꯦꯡꯗꯨꯅ ꯂꯩ꯫ ꯄꯥꯟꯊꯣꯏꯁꯨ ꯋꯥ ꯉꯥꯡꯕ ꯉꯝꯗ ꯃꯃꯥꯏ ꯃꯃꯤꯠ ꯏꯊꯛ ꯊꯛꯀꯠꯅ ꯂꯩꯔꯤ꯫ ꯄꯥꯟꯊꯣꯏꯒꯤ ꯃꯑꯣꯡ ꯑꯗꯨ ꯎꯕꯗ ꯈꯪꯂꯗꯨꯅ ꯍꯥꯏꯔꯛꯏ, "ꯏꯅꯝꯁꯦ, ꯂꯥꯎ, ꯆꯥꯛ ꯂꯣꯏꯁꯤꯜꯂꯨꯔꯁꯦ ꯀꯥꯟꯗꯦ꯫" ꯄꯥꯟꯊꯣꯏꯅ, "ꯀꯔꯤ? ꯏꯅꯝꯁꯤ ꯀꯥꯏꯅ? ꯁꯤꯅꯤꯀꯣ?" ꯅꯨꯄꯤ ꯑꯅꯤꯗꯨꯁꯨ ꯆꯥꯛꯈꯨꯝꯗ ꯆꯥꯛ ꯏꯁꯤꯡ ꯂꯣꯏꯁꯤꯟꯕ ꯆꯪꯈꯤꯔꯝꯃꯤ꯫ ꯔꯣꯀꯤꯅ, "ꯅꯪ ꯌꯥꯝ ꯋꯥꯊꯤ ꯉꯥꯡꯅꯨꯀꯣ, ꯑꯉꯥꯡꯁꯦ ꯏꯀꯥꯏꯔꯝꯃꯅꯤ꯫" "ꯏꯀꯥꯏꯔꯝꯃꯣꯏꯗ, ꯑꯗꯨꯒꯤꯕꯨ ꯑꯆꯨꯝꯕ ꯋꯥꯗꯨꯗ ꯀꯩ ꯏꯀꯥꯏꯗꯣꯏꯅꯣ?" "ꯍꯥꯏ, ꯏꯕꯨꯡꯉꯣ ꯑꯅꯤ, ꯂꯩꯔꯝꯃꯨꯀꯣ꯫ ꯏꯅꯦ ꯆꯥꯛꯈꯨꯝꯗ ꯑꯃꯨꯛꯇ ꯆꯪꯂꯨꯈꯤꯒꯦ꯫ ꯀꯔꯤ ꯀꯔꯤ ꯑꯋꯥꯠꯄ ꯂꯩꯕ꯭ꯔꯥꯅ ꯍꯪꯂꯨꯈꯤꯒꯦ꯫" "ꯍꯣꯏ, ꯏꯅꯦ꯫" ꯔꯣꯅꯥꯜꯅ ꯔꯣꯀꯤꯗ ꯍꯥꯏꯔꯛꯏ, ꯅꯥꯅꯦꯝꯁꯤꯁꯨ ꯌꯥꯝ ꯐꯔꯝꯗꯣꯏ ꯃꯥꯜꯂꯤꯕꯣ꯫ ꯔꯣꯅꯥꯟ, ꯌꯥꯔꯦ ꯇꯣ, ꯑꯁ, ꯅꯪ ꯑꯝꯇ ꯂꯦꯞꯄꯨꯕ, ꯄ꯭ꯂꯤꯖ꯫ ꯆꯥꯛꯈꯨꯝꯗ ꯂꯩꯔꯤꯕ ꯑꯅꯤꯗꯨꯁꯨ ꯋꯥꯔꯤ ꯁꯥꯟꯅꯔꯤ꯫ ꯔꯣꯖꯤꯅ ꯍꯥꯏꯔꯛꯏ, "ꯍꯌꯦꯡꯋꯥꯏ ꯂꯩꯔꯒ ꯈꯪꯅꯤꯡꯉꯣ, ꯈꯣꯏꯌꯦꯝꯕꯣꯡꯒꯤ ꯃꯑꯣꯡ ꯃꯇꯧꯗꯣ ꯑꯩꯅꯗꯤ ꯍꯥꯏꯔꯔꯣꯏꯒꯦ꯫" ꯄꯥꯟꯊꯣꯏꯅ, "ꯏꯃꯥ ꯏꯄꯦꯝꯃ, ꯂꯩꯃꯤꯟꯅꯕꯩ ꯋꯥꯐꯥꯎ ꯌꯧꯈ꯭ꯔꯦ ꯇꯧꯔꯤꯁꯦ꯫ ꯑꯩꯗꯤꯕꯀꯣ꯫" "ꯑꯩꯗꯤ ꯈꯪꯗꯦ, ꯀꯧꯈ꯭ꯔꯕ ꯃꯤꯡꯅꯤ, ꯑꯗꯨꯝ ꯀꯧꯔꯅꯤꯀꯣ ꯏꯅꯝꯁꯤ꯫" "ꯋꯥꯏꯗꯀꯣ, ꯑꯩꯗꯤ ꯅꯪꯒꯤ ꯏꯅꯝꯁꯤꯁꯦ꯫ ꯑꯁꯦꯡꯕꯅꯤ, ꯑꯩꯗꯤ ꯅꯪ ꯑꯩꯒꯤ ꯏꯅꯝꯁꯤ ꯑꯣꯏꯔꯅꯤ ꯈꯪꯗꯦ꯫" ꯄꯥꯟꯊꯣꯏꯅ ꯑꯃꯨꯛ ꯈꯨꯝꯂꯛꯏ, "ꯑꯁ, ꯅꯣꯛꯀꯗꯕꯗ ꯉꯥꯏꯔꯦꯗ ꯑꯩꯗꯤ꯫" "ꯑꯁ, ꯅꯣꯛꯎ ꯀꯩꯅꯣ ꯑꯗꯨꯒꯤꯕꯣ꯫" ꯀꯅꯥ ꯎꯈꯤꯅꯤ ꯃꯇꯥꯒꯨꯝ ꯅꯧꯅ ꯌꯦꯡꯅꯤꯡ ꯆꯣꯡꯂꯛꯂꯤꯕ ꯊꯃꯣꯏꯒꯤ ꯌꯦꯅꯤꯡ ꯑꯗꯨ ꯃꯁꯥ ꯃꯇꯣꯝꯇ ꯐꯥꯊꯖꯩ꯫ ꯁꯣꯝꯗꯅ ꯑꯋꯥꯕꯒꯤ ꯃꯩꯁꯥ ꯍꯦꯟꯅ ꯄꯤꯔꯤꯕ ꯊꯃꯣꯏꯗꯣ ꯍꯦꯟꯅ ꯍꯦꯟꯅ ꯋꯥꯔꯛꯄ ꯑꯃꯒꯨꯝ ꯇꯧꯔꯤ꯫ ꯑꯆꯤꯛꯄ ꯃꯐꯝ ꯍꯦꯟꯅ ꯊꯤꯔꯛꯏ꯫ "ꯏꯌꯥꯝꯕꯣ, ꯑꯩꯅ ꯅꯪꯕꯨ ꯅꯨꯡꯁꯤꯕꯁꯦ ꯑꯗꯨꯝ ꯃꯥꯡꯈ꯭ꯔꯁꯅꯨ꯫" ꯅꯤꯡꯁꯤꯡꯂꯛꯏ ꯃꯇꯝ ꯑꯃꯒꯤ ꯋꯥꯔꯤ ꯑꯗꯨ꯫ "ꯏꯌꯥꯝꯕꯣ, ꯇꯥꯏꯕꯪꯗ ꯑꯩꯅ ꯂꯩꯔꯤꯈꯩ ꯑꯩꯅ ꯌꯥꯝꯕꯨꯡꯕꯨꯗꯤ ꯀꯥꯎꯕ ꯂꯩꯔꯣꯏ꯫" "ꯀꯔꯤꯒꯤꯅꯣ ꯑꯩꯕꯨ ꯑꯗꯨꯛ ꯅꯨꯡꯁꯤꯕꯤꯔꯤꯕ?" "ꯅꯨꯡꯁꯤꯕꯗꯤ ꯂꯣꯏꯕ ꯅꯥꯏꯗꯦ ꯍꯥꯏꯅꯩ꯫ ꯑꯗꯨꯕꯨ ꯑꯩꯒꯤ ꯊꯃꯣꯏꯕꯨ ꯃꯁꯛ ꯈꯪꯕꯤꯕꯗꯤ ꯏꯌꯥꯝꯕ ꯅꯍꯥꯛ ꯈꯛꯇꯅꯤ꯫ ꯑꯗꯨꯅ ꯅꯨꯡꯁꯤꯈꯤꯅꯤ꯫ ꯑꯩꯗꯤ ꯌꯥꯝꯕꯨꯡꯁꯦ ꯑꯩꯒꯤ ꯄꯨꯟꯁꯤꯅ ꯂꯩꯔꯤꯈꯩ ꯑꯗꯨꯝ ꯅꯨꯡꯁꯤꯈꯤꯅꯤ꯫" "ꯑꯩꯗꯤ ꯌꯥꯝ ꯋꯥꯏ, ꯀꯔꯤꯒꯨꯝꯕ ꯀꯥꯏꯅꯈꯤꯗ꯭ꯔꯥ ꯍꯥꯏꯅ ꯈꯟꯕꯗ꯫" "ꯑꯩꯅ ꯃꯇꯝ ꯆꯨꯞꯄꯗ ꯌꯥꯝꯕꯨꯡꯒꯤꯗꯃꯛ ꯂꯦꯞꯄꯗꯤ ꯌꯥꯔꯕ ꯅꯠꯇ꯭ꯔꯣ?" "ꯍꯥꯏꯅꯩ, ꯅꯨꯄꯤꯒꯤ ꯊꯃꯣꯏꯗꯤ ꯑꯍꯦꯟꯕ ꯊꯤꯕ ꯊꯃꯣꯏꯅꯤ ꯍꯥꯏꯅ꯫ ꯑꯗꯨ ꯑꯣꯏꯈ꯭ꯔꯗꯤ ꯍꯥꯏꯅ ꯑꯩ ꯄꯥꯈꯠꯂꯦ ꯌꯥꯝꯅ꯫ ꯊꯃꯣꯏꯁꯤꯗ ꯃꯤꯄꯥꯏꯕꯁꯨ ꯐꯥꯎꯏ꯫" "ꯆꯨꯝꯃꯦ꯫ ꯑꯍꯦꯟꯕ ꯄꯥꯝꯗꯕ ꯅꯨꯡꯁꯤꯕꯗꯤ ꯂꯩꯔꯝꯃꯣꯏ꯫ ꯑꯗꯨꯕꯨ ꯑꯩꯗꯤ ꯑꯍꯦꯟꯕ ꯍꯥꯏꯕ ꯑꯗꯨꯗꯤ ꯑꯩ ꯄꯥꯝꯗꯦ꯫ ꯑꯩꯗꯤ ꯅꯣꯛꯅ ꯅꯣꯛꯅ ꯍꯤꯡꯕ ꯄꯨꯟꯁꯤꯗ ꯌꯥꯝ ꯀꯜꯂꯛꯆꯩ ꯏꯌꯥꯝꯕ꯫" "ꯋꯥꯍꯩꯅ ꯈꯣꯏꯌꯨꯝꯒꯨꯝ, ꯊꯃꯣꯏꯗꯅ ꯂꯤꯟꯗꯨ ꯄꯨꯕꯤ ꯑꯣꯏꯔꯝꯅꯤꯀꯣ?" "ꯑꯁ, ꯏꯌꯥꯝꯕ, ꯅꯪ ꯑꯩꯕꯨ ꯊꯥꯖꯗꯕ꯭ꯔꯣ?" "ꯊꯥꯖꯩꯌꯦ꯫ ꯅꯪꯕꯨ ꯊꯥꯖꯕꯩ ꯅꯠꯇ꯭ꯔꯣ ꯏꯕꯥꯅꯤ ꯅꯨꯡꯁꯤꯅꯔꯒ ꯁꯨꯃꯥꯏꯅ ꯐꯝꯃꯤꯟꯅꯕ ꯐꯪꯉꯤꯁꯦ? ꯑꯣꯏꯔꯣꯏ ꯈꯪꯕ ꯅꯨꯡꯁꯤꯕꯗ ꯑꯩ ꯃꯇꯝ ꯄꯥꯝꯃꯨꯏ꯫ ꯑꯗꯨꯗꯤ ꯑꯩꯗꯤ ꯑꯣꯏꯈ꯭ꯔꯦꯅ ꯅꯪꯒꯤ? ꯌꯥꯝꯕꯨꯡꯗꯤ ꯑꯩꯒꯤ ꯑꯣꯏꯈ꯭ꯔꯦ꯫ ꯐꯔꯦꯁꯦ ꯂꯥꯛꯑꯣ, ꯆꯠꯂꯁꯦ, ꯊꯦꯡꯉꯦꯕ꯫ ꯅꯤꯡꯁꯤꯡꯕ ꯃꯥꯅ ꯂꯥꯛꯄꯗ ꯀꯔꯤꯒꯤ ꯊꯃꯣꯏꯅ ꯅꯨꯡꯄꯥꯟ ꯑꯣꯏꯔꯤꯕ ꯅꯨꯡꯁꯤꯕ ꯅꯪꯅ ꯑꯩꯕꯨ ꯋꯥꯍꯟꯕꯁꯦ ꯀꯌꯥꯝ ꯋꯥꯍꯜꯂꯤ꯫ ꯈꯜꯂꯝꯕ ꯋꯥꯈꯜꯅ ꯑꯇꯤꯌꯥꯒꯤ ꯅꯣꯡꯃꯄꯩꯒꯨꯝ ꯃꯥꯡꯈ꯭ꯔꯕꯗ ꯄꯨꯟꯁꯤꯒꯤ ꯂꯝꯕꯤꯁꯨ ꯃꯉꯝ ꯁꯥꯟꯈꯤꯗ꯭ꯔꯦ꯫ ꯁꯣꯝꯗꯅ ꯃꯈꯣꯏꯁꯨ ꯆꯥꯛ ꯏꯁꯤꯡ ꯆꯥꯕ ꯂꯣꯏꯔꯗꯨꯅ ꯆꯠꯅꯕ ꯊꯣꯛꯂꯛꯏ꯫ ꯔꯣꯖꯤꯅ ꯍꯥꯏꯔꯛꯏ, "ꯏꯅꯝꯁꯦ, ꯑꯩ ꯑꯃꯨꯛ ꯆꯠꯂꯨꯈꯤꯒꯦꯀꯣ ꯑꯗꯨꯗꯤ꯫" ꯄꯥꯟꯊꯣꯏꯅ, "ꯅꯪ ꯌꯥꯝ ꯋꯥꯔꯦ ꯏꯕꯦꯝꯃ, ꯑꯗꯨꯋꯥꯏꯗ ꯂꯦꯞꯍꯧꯔꯣ꯫" ꯔꯣꯖꯤ ꯅꯣꯛꯃꯤ ꯅꯣꯛꯃꯤ, "ꯑꯁ, ꯑꯩꯁꯦ ꯋꯥꯔꯕ? ꯋꯥꯔꯨꯅꯨꯀꯣ ꯏꯅꯝꯁꯦ꯫" "ꯋꯥꯍꯩ ꯈꯨꯗꯤꯡ ꯏꯅꯝꯁꯤ ꯏꯅꯝꯁꯤ ꯇꯥꯅꯤꯡꯗꯦꯀꯣ ꯅ꯫" ꯔꯣꯅꯥꯜꯅ, "ꯈꯗꯥꯡ, ꯇꯥꯅꯤꯡꯗ꯭ꯔꯦ, ꯂꯥꯛꯑꯣ ꯆꯠꯂꯁꯦ꯫" "ꯏꯌꯥꯝꯕ, ꯏꯅꯝꯁꯤꯁꯦ ꯐꯖꯗ꯭ꯔꯥ?" "ꯍꯣꯏ, ꯐꯖꯔꯦ, ꯂꯥꯛꯑꯣ ꯍꯥꯏꯔꯒ꯫" ꯅꯨꯡꯁꯤꯕꯒꯤ ꯐꯥꯒꯤꯅ ꯉꯁꯤꯗꯤ ꯊꯃꯣꯏ ꯑꯅꯤꯗꯨꯁꯨ ꯏꯔꯥꯡ ꯂꯥꯡꯈ꯭ꯔꯦ꯫ ꯅꯨꯡꯁꯤꯕ ꯀꯔꯤꯅꯣ ꯈꯪꯗꯕꯤ ꯃꯥꯁꯨ ꯉꯁꯤꯗꯤ ꯌꯦꯅꯤꯡꯊꯥ ꯂꯥꯛꯈ꯭ꯔꯦ꯫ ꯃꯌꯣꯟ ꯀꯪꯉꯨꯔꯕ ꯊꯃꯣꯏꯗꯨꯁꯨ ꯅꯣꯛꯐꯦꯠ ꯇꯧꯕ ꯃꯤꯅꯣꯛꯅ ꯂꯩꯇꯦꯡꯈ꯭ꯔꯦ꯫ ꯃꯃꯥꯡ ꯃꯇꯝꯗ ꯀꯔꯤ ꯊꯣꯛꯈꯤ ꯍꯥꯏꯕ ꯃꯥ ꯈꯪꯗ꯭ꯔꯦ꯫ ꯁꯨꯝꯈ꯭ꯔꯦ, ꯄꯨꯡꯁꯨꯝ ꯍꯦꯛ ꯁꯨꯝꯈ꯭ꯔꯦ꯫ ꯃꯈꯣꯏ ꯑꯍꯨꯝꯁꯨ ꯌꯨꯝ ꯃꯥꯏꯀꯩ ꯄꯥꯡꯂꯛꯂꯝꯃꯤ꯫ ꯆꯤꯟꯊꯣꯛꯐꯕꯤ ꯔꯣꯖꯤꯅꯥ ꯊꯣꯛꯈꯤꯕ ꯊꯧꯗꯣꯛ ꯈꯨꯗꯤꯡ ꯃꯆꯥ ꯈꯥꯏꯅ ꯃꯃꯥꯒ ꯃꯄꯥꯒꯗ ꯇꯝꯈꯤꯔꯝꯃꯤ꯫ ꯀꯔꯝꯕ ꯃꯇꯝꯗ ꯅꯝꯍꯧꯕ ꯚꯤꯗꯤꯑꯣꯅꯣ ꯐꯖꯅ ꯅꯝꯗꯨꯅ ꯂꯩꯔꯝꯃꯤ꯫ ꯃꯆꯥꯒꯤ ꯃꯑꯣꯡ ꯑꯗꯨꯗ ꯃꯃꯥ ꯃꯄꯥ ꯑꯣꯏꯕ ꯑꯅꯤꯗꯨꯗꯤ ꯅꯣꯛꯄꯗ ꯋꯥꯔꯤꯅꯔꯤ꯫ ꯔꯣꯀꯤꯁꯨ ꯃꯆꯟꯒꯤ ꯃꯑꯣꯡ ꯑꯗꯨꯗ ꯅꯣꯛꯄ ꯅꯠꯇꯅ ꯀꯔꯤꯁꯨ ꯎꯄꯥꯏ ꯂꯩꯔꯝꯗꯦ꯫ ꯅꯨꯃꯤꯗꯥꯡꯒꯤ ꯃꯇꯝꯅ ꯂꯥꯛꯂꯕꯗ ꯊꯃꯣꯏ ꯑꯅꯤꯗꯨꯁꯨ ꯄꯣꯊꯥꯐꯝ ꯊꯤꯔꯤ꯫ ꯑꯃꯅ ꯑꯋꯥꯕꯒꯤ ꯄꯣꯊꯥꯐꯝ, ꯑꯃꯅ ꯅꯣꯛꯐꯦꯠ ꯇꯧꯈꯤꯕ ꯑꯗꯨꯒꯤ ꯅꯨꯡꯁꯤꯔꯕ ꯃꯤꯅꯣꯛ ꯑꯗꯨ ꯀꯔꯤꯒꯤ ꯅꯣꯛꯂꯤꯕꯅꯣ ꯈꯟꯗꯨꯅ ꯃꯣꯃꯣꯟ ꯅꯣꯛꯇꯨꯅ ꯈꯜꯂꯤ꯫ ꯉꯁꯤꯗꯤ ꯊꯥꯕꯜꯁꯦ ꯃꯌꯦꯛ ꯁꯦꯡꯅ ꯐꯖꯩ꯫ ꯃꯍꯦꯜꯅ, "ꯀꯌꯥꯝ ꯐꯖꯒꯦ ꯉꯁꯤꯒꯤ ꯊꯥꯕꯜꯁꯦ?" "ꯂꯝꯕꯥ ꯂꯩꯔꯣꯏ ꯍꯥꯏꯅ ꯈꯜꯂꯦ꯫ ꯑꯩꯗꯤ ꯊꯥꯕꯜꯁꯦ ꯉꯁꯤꯗꯤ ꯌꯦꯡꯕꯒꯤ ꯄꯦꯟꯕ ꯅꯥꯏꯗ꯭ꯔꯦ꯫ ꯑꯩꯁꯨ ꯌꯦꯡꯂꯤꯌꯦ꯫ ꯊꯥꯕꯜꯁꯦ ꯃꯌꯦꯛ ꯃꯉꯥꯜ ꯊꯣꯛꯅ ꯉꯥꯜꯂꯤꯁꯦ ꯐꯖꯩꯀꯣ꯫ ꯃꯃꯥꯡ ꯃꯇꯝꯒꯤ ꯋꯥꯔꯤ ꯉꯁꯤꯗꯤ ꯌꯥꯝ ꯃꯤꯁ ꯇꯧꯏ꯫ ꯃꯍꯦꯜ, ꯃꯔꯛꯁꯤꯗ ꯃꯥꯅ ꯍꯦꯟꯅ ꯃꯤꯁ ꯇꯧꯔꯦ꯫ ꯃꯇꯝꯗꯣ ꯅꯨꯡꯁꯤꯀꯣ꯫ ꯑꯗꯨꯕꯨ ꯉꯁꯤꯁꯨ ꯂꯩꯔꯝꯃꯗꯤ ꯅꯪꯁꯨ ꯃꯣꯃꯣꯟ ꯅꯣꯛꯅ ꯍꯤꯡꯈꯤꯅꯤꯀꯣ꯫ ꯃꯍꯦꯜ ꯈꯣꯟꯖꯦꯜ ꯑꯗꯨ ꯅꯤꯛꯄ ꯑꯃꯒ ꯂꯣꯏꯅꯅ ꯍꯥꯏꯔꯛꯏꯕ ꯋꯥꯍꯩ ꯑꯗꯨ ꯇꯥꯔꯒ ꯂꯨꯁꯤꯗꯤ ꯀꯔꯤꯒꯤ ꯃꯤꯠꯂꯨꯗꯩ ꯄꯤꯔꯥꯡ ꯁꯤꯟꯊꯔꯝꯃꯣꯏ꯫ ꯃꯤꯑꯣꯏꯕ ꯑꯩꯈꯣꯏꯒꯤ ꯂꯥꯏꯕꯛꯁꯦ ꯇꯣꯜꯂꯤꯀꯣ꯫ ꯃꯇꯝꯗꯨꯗ ꯑꯩꯅ ꯍꯤꯡꯈꯤꯕ ꯄꯨꯟꯁꯤꯗꯣ ꯑꯩ ꯉꯁꯤꯗꯤ ꯌꯥꯝ ꯄꯥꯝꯃꯦ꯫ ꯅꯪꯁꯨ ꯈꯪꯉꯤꯕ ꯅꯠꯇ꯭ꯔꯣ ꯑꯩꯒꯤ ꯑꯋꯥꯕ ꯄꯣꯠꯂꯨꯝꯁꯦ ꯄꯨꯕ ꯉꯝꯗꯦ ꯍꯥꯏꯅ? ꯑꯗꯨꯒ ꯀꯩꯅꯣ ꯑꯩꯅ ꯇꯧꯔꯤꯕ ꯑꯁꯦ? ꯑꯩ ꯃꯥꯒꯤ ꯈꯟꯕꯗ ꯌꯥꯝ ꯋꯥꯏ꯫ ꯕꯕꯥꯒꯤꯁꯨ ꯈꯟꯕꯗ ꯑꯩ ꯌꯥꯝ ꯋꯥꯏ꯫ ꯑꯩꯒꯤ ꯁꯛ ꯎꯔꯒ ꯃꯣꯏꯅ ꯅꯣꯛꯁꯤꯟꯅꯕꯗꯣ ꯑꯩ ꯎꯅꯤꯡꯗꯦ꯫ ꯑꯩꯒꯤ ꯋꯥꯈꯜꯗ ꯃꯣꯏꯁꯨ ꯑꯋꯥꯕ ꯑꯃ ꯑꯣꯏꯔꯕꯅꯤ꯫ ꯃꯌꯥꯝꯁꯤꯒꯤ ꯃꯔꯛꯇꯒꯤ ꯌꯥꯝꯕꯨꯡꯅ ꯍꯦꯟꯅ ꯃꯥꯒꯤ ꯑꯋꯥꯕ ꯌꯦꯡꯕ ꯉꯝꯂꯣꯏ꯫ ꯑꯗꯨꯅ ꯅꯨꯡꯁꯤ ꯀꯪꯗ ꯁꯥꯔꯒ ꯍꯥꯠꯇꯣꯛꯄꯅꯦ ꯑꯩꯅ ꯃꯥꯕꯨ꯫ ꯑꯩ ꯃꯥꯕꯨ ꯌꯥꯝ ꯅꯨꯡꯁꯤ꯫ ꯃꯥꯅꯁꯨ ꯈꯜꯂꯝꯒꯅꯤ ꯑꯩꯁꯦ ꯅꯨꯡꯁꯤ ꯈꯪꯗꯕꯤꯅꯤ ꯍꯥꯏꯔꯝꯅꯤꯀꯣ꯫ ꯃꯍꯦꯜ, ꯑꯩ ꯌꯥꯝꯕꯨꯡꯕꯨꯗꯤ ꯌꯥꯝ ꯅꯨꯡꯁꯤ꯫ ꯂꯨꯁꯤ, ꯃꯤꯑꯣꯏꯕ ꯍꯥꯏꯕꯁꯦ ꯂꯣꯏꯅ ꯁꯤꯈꯤꯅꯤ꯫ ꯑꯍꯜ ꯑꯀꯣꯜ ꯈꯛꯀꯤ ꯋꯥꯅꯤ꯫ ꯑꯩꯒꯤ ꯐꯤꯕꯝꯅ ꯅꯣꯡꯃ ꯅꯣꯡꯃꯒꯤ ꯑꯁꯨꯝ ꯑꯁꯨꯝ ꯁꯣꯛꯄ ꯍꯦꯜꯂꯛꯏ꯫ ꯑꯩꯕꯨ ꯀꯌꯥꯝ ꯀꯨꯏꯅ ꯍꯤꯡꯈꯤꯅꯤ? ꯑꯁꯨꯝꯅ ꯀꯌꯥꯝ ꯀꯨꯏꯅ ꯑꯋꯥꯕ ꯈꯥꯡꯈꯤꯗꯣꯏꯅꯣ? ꯂꯨꯁꯤ, ꯅꯪ ꯀꯔꯤꯁꯨ ꯅꯠꯇꯕꯗ ꯋꯥꯈꯜ ꯈꯟꯗꯨꯅ ꯂꯩꯔꯦ꯫ ꯑꯩꯕꯣ ꯀꯩꯁꯨ ꯈꯟꯗꯦꯗ꯫ ꯑꯗꯣ ꯍꯌꯦꯡꯗꯤ ꯊꯕꯛ ꯑꯃꯗ ꯆꯠꯃꯤꯟꯅꯧꯁꯦ, ꯌꯥꯒꯗ꯭ꯔꯣ? ꯀꯩ ꯊꯕꯛꯅꯣ? ꯍꯦꯛꯇ ꯆꯠꯂꯒ ꯂꯣꯏꯔꯦ ꯀꯩꯅꯣ꯫ ꯑꯗꯨꯒꯤꯕꯨ꯫ ꯀꯩꯁꯨ ꯅꯠꯇꯦꯗ, ꯆꯠꯂꯒ ꯈꯪꯅꯤ ꯑꯗꯨꯒꯤꯗꯤ꯫ ꯑꯁꯣꯝꯗꯁꯨ ꯅꯨꯄꯥ ꯑꯗꯨꯒꯤ ꯃꯔꯧ ꯂꯩꯅ ꯅꯣꯛꯂꯤꯕ ꯃꯤꯅꯣꯛ ꯑꯗꯨ ꯍꯧꯖꯤꯛꯁꯨ ꯃꯥꯡꯗ꯭ꯔꯤ꯫ ꯃꯥꯡꯍꯜꯂꯔꯣꯏ ꯈꯜꯂꯕ꯭ꯔꯥ ꯈꯪꯗꯦ꯫ ꯐꯣꯟ ꯑꯗꯨ ꯄꯥꯏꯗꯨꯅ ꯏꯆꯟ ꯍꯥꯏꯅ ꯁꯦꯚ ꯇꯧꯔꯤꯕ ꯅꯝꯕꯔ ꯑꯗꯨꯗ ꯅꯣꯛꯐꯦꯠ ꯇꯧꯅ ꯌꯦꯡꯂꯤ꯫ ꯈꯟꯈ꯭ꯔꯦ, ꯅꯨꯄꯤ ꯃꯆꯥ ꯑꯁꯤ ꯂꯧꯔꯒꯦ, ꯑꯩꯒꯤ ꯑꯣꯏꯔꯒꯦ ꯍꯥꯏꯅ ꯈꯟꯈ꯭ꯔꯦ꯫ ꯑꯁꯨꯝꯅ ꯈꯟꯅ ꯈꯟꯅ ꯂꯩꯕꯗꯒꯤ ꯅꯝꯕꯔ ꯑꯗꯨꯗ ꯀꯣꯜ ꯇꯧꯁꯤꯜꯂꯤ꯫ ꯉꯥꯟꯊꯣꯏ꯫ ꯍꯜꯂꯣ, ꯀꯅꯥ? ꯔꯣꯀꯤꯅ꯫ ꯈꯣꯟꯖꯦꯜꯁꯦ ꯇꯥꯈ꯭ꯔꯕꯣ? ꯇꯥꯈ꯭ꯔꯦ꯫ ꯌꯥꯝꯕꯨꯡ ꯔꯣꯀꯤꯒꯤ ꯈꯣꯟꯖꯦꯜꯒ ꯃꯥꯟꯅꯩ꯫ ꯀꯅꯥꯅꯣ ꯅꯪꯕꯣ? ꯑꯩꯅꯦ, ꯌꯥꯝꯕꯨꯡꯅꯦ꯫ ꯋꯥꯍꯩ ꯑꯁꯤ ꯍꯥꯏ ꯄꯥꯟꯊꯣꯏꯅ ꯇꯥꯈꯤꯕꯒ ꯂꯣꯟꯊꯣꯛꯇ ꯇꯨꯃꯤꯟ ꯂꯩꯈ꯭ꯔꯦ꯫ ꯋꯥ ꯉꯥꯡꯅꯤ ꯍꯥꯏꯕ ꯀꯥꯎꯈ꯭ꯔꯦ ꯃꯥ꯫ ꯀꯩꯗꯧꯔꯒꯦ? ꯇꯨꯃꯤꯟꯅ ꯂꯩꯔꯗꯤ ꯌꯥꯝ ꯍꯩꯅꯗ꯭ꯔꯕꯣ? ꯑꯗꯨꯏ ꯅꯠꯇꯤꯌꯦ꯫ ꯏꯌꯥꯝꯕ, ꯅꯝꯕꯔꯁꯦ ꯀꯅꯥꯗꯒꯤ ꯂꯧꯒꯦ? ꯔꯣꯖꯤꯗꯩꯅꯦ꯫ ꯅꯪꯒꯤ ꯅꯝꯕꯔ ꯂꯧꯕꯁꯦ ꯌꯥꯗꯕ꯭ꯔꯣ? ꯑꯗꯨꯏ ꯅꯠꯇꯦꯗ, ꯊꯥꯖꯗꯕ꯫ ꯑꯩꯗꯤ ꯊꯥꯖꯗꯕ ꯊꯕꯛ ꯉꯥꯛꯇꯅꯦ ꯇꯧꯔꯛꯇꯣꯏꯁꯦ꯫ ꯑꯗꯣ ꯀꯩꯅꯣꯝꯃꯗꯤ ꯍꯥꯏꯅꯤꯡꯕ ꯃꯥꯜꯂꯦ ꯌꯥꯝꯕꯨꯡꯒꯤꯁꯦ꯫ ꯑꯁꯨꯝ ꯇꯧꯔꯛꯄꯅꯦ, ꯍꯩꯅꯗ꯭ꯔꯗꯤ ꯊꯝꯃꯒꯦ ꯑꯩ꯫ ꯑꯁꯤ ꯍꯥꯏꯗꯨꯅ ꯂꯨꯁꯤꯒꯤ ꯋꯥ ꯉꯥꯡꯕꯒꯤ ꯃꯇꯝ ꯄꯤꯗ ꯐꯣꯟ ꯑꯗꯨ ꯀꯛꯏ꯫ ꯂꯨꯁꯤ ꯐꯣꯟ ꯑꯗꯨꯗ ꯌꯦꯡꯗꯨꯅ, "ꯑꯁ, ꯑꯩꯗꯤꯕ ꯌꯥꯝꯕꯨꯡꯁꯦ ꯁꯥꯎꯔ ꯃꯥꯜꯂꯦꯅꯦ꯫" ꯑꯁꯤ ꯍꯥꯏꯗꯨꯅ ꯀꯣꯜ ꯕꯦꯛ ꯇꯧꯏ꯫ ꯅꯨꯄꯤ ꯑꯃꯒꯤ ꯑꯔꯨꯝꯕ ꯈꯣꯟꯖꯦꯜꯗ, "ꯌꯥꯝꯕꯨꯡ꯫" ꯔꯣꯀꯤ ꯃꯁꯥ ꯑꯗꯨ ꯇꯔꯪ ꯆꯠꯂꯤ ꯈꯣꯟꯖꯦꯜ ꯑꯗꯨ ꯇꯥꯔꯒ ꯋꯥ ꯉꯥꯡꯗ ꯇꯨꯃꯤꯟꯅ ꯂꯩ꯫ "ꯌꯥꯝꯕꯨꯡ, ꯑꯩꯅ ꯀꯧꯕꯁꯦ ꯈꯨꯝꯃꯔꯣꯏ ꯈꯜꯂꯕ꯭ꯔꯥ?" "ꯑꯩ ꯀꯩ ꯄꯥꯝꯒꯦ ꯅꯪ ꯑꯩꯉꯣꯟꯗꯒꯤ?" "ꯌꯥꯝꯕꯨꯡ, ꯊꯥꯕꯜꯁꯦ ꯌꯥꯝ ꯐꯖꯩꯀꯣ?" "ꯑꯗꯨꯒꯤꯔꯣ ꯅꯪꯅ ꯑꯩꯉꯣꯟꯗ ꯐꯣꯟ ꯇꯧꯔꯛꯏꯁꯦ? ꯑꯗꯨꯒꯤ ꯑꯣꯏꯔꯗꯤ ꯌꯥꯔꯦ, ꯊꯝꯃꯣ꯫" "ꯌꯥꯝꯕꯨꯡ, ꯅꯪ ꯑꯩꯒꯤ ꯂꯥꯏꯕꯛꯇ ꯇꯝꯂꯝꯗꯕꯅꯤꯅꯦ ꯍꯥꯏꯅ ꯈꯜꯂꯨ꯫" "ꯅꯪ ꯑꯩꯒꯤ ꯂꯥꯏꯕꯛꯇ ꯇꯝꯂꯝꯗꯕ ꯅꯠꯇꯦꯅꯦ, ꯅꯪꯅ ꯇꯝꯍꯟꯗꯕꯅꯦ꯫ ꯅꯪ ꯃꯍꯦꯜꯒ ꯅꯨꯡꯁꯤꯅꯩ ꯈꯪꯅꯩ ꯍꯥꯏꯕꯁꯦ ꯑꯩꯅ ꯍꯥꯟꯅ ꯈꯪꯉꯝꯃꯗꯤ ꯑꯩ ꯏꯁꯥꯅ ꯌꯥꯅ ꯂꯥꯞꯊꯣꯛꯈꯤꯅꯤ꯫ ꯍꯣꯏ, ꯍꯧꯖꯤꯛꯄꯨꯗꯤ ꯈꯪꯉꯦ, ꯑꯗꯨꯅ ꯑꯩ ꯂꯥꯞꯊꯣꯛꯏꯁꯤꯅꯤ꯫"